ꯃꯌꯥꯝꯕꯨ ꯑꯍꯥꯟꯕꯃꯛꯇꯗ ꯏꯀꯣꯛ ꯅꯣꯟꯅ ꯇꯔꯥꯝꯅ ꯑꯣꯛꯆꯔꯤ꯫ ꯍꯧꯖꯤꯛ ꯑꯃꯨꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯂꯦꯞꯂꯈꯣ ꯏꯃꯥꯡꯁꯤꯗ 12ꯁꯨꯕ ꯇꯥꯡꯀꯛ꯫ ꯉꯁꯤꯒꯤ 12ꯁꯨꯕ ꯇꯥꯡꯀꯛ ꯑꯁꯤꯗꯅ ꯋꯥꯔꯤꯁꯤꯅ ꯀꯔꯤ ꯀꯝꯗꯧꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯃꯤꯟꯅꯔꯁꯤ꯫ ꯍꯧꯖꯤꯛ ꯇꯥꯕꯤꯔꯁꯤ ꯂꯦꯞꯂꯈꯣ ꯏꯃꯥꯡꯁꯤꯗ 12ꯁꯨꯕ ꯇꯥꯡꯀꯛ꯫ ꯉꯥꯟꯊꯣꯏꯅ ꯔꯣꯃꯤꯗ ꯑꯀꯟꯕ ꯋꯥ ꯀꯌꯥ ꯑꯃ ꯍꯥꯏꯗꯨꯅ ꯃꯥꯕꯨ ꯂꯥꯛꯅꯕ ꯇꯠꯇꯅ ꯍꯥꯏꯔꯝꯃꯤ꯫ ꯑꯗꯨꯕꯨ ꯔꯣꯃꯤꯗꯤ ꯂꯥꯛꯇꯅꯕ ꯃꯥꯒꯤ ꯃꯁꯥꯗꯨ ꯊꯩꯗꯣꯛꯅꯕꯗꯤ ꯌꯥꯝꯅ ꯀꯟꯅ ꯍꯣꯠꯅꯈꯤ꯫ ꯉꯥꯟꯊꯣꯏꯅ ꯑꯁꯥꯎꯕ ꯍꯦꯟꯕꯗꯒꯤ ꯀꯣꯟꯅꯊꯪꯗ ꯑꯁꯨꯝꯅ ꯍꯥꯏꯔꯛꯈꯤ, "ꯅꯪ ꯍꯧꯖꯤꯛꯃꯛ ꯂꯥꯛꯀꯗꯕꯅꯤ꯫ ꯀꯔꯤꯒꯨꯝꯕ ꯂꯥꯛꯇꯕ ꯇꯥꯔꯗꯤ ꯑꯩ ꯅꯈꯣꯏ ꯌꯨꯝꯗ ꯂꯥꯛꯀꯅꯤ꯫ ꯑꯩꯅ ꯍꯥꯏꯔꯤꯕꯁꯦ ꯐꯥꯒꯤ ꯅꯠꯇꯦ꯫ ꯅꯪ ꯌꯥꯝꯅ ꯊꯨꯅ ꯂꯥꯛꯀꯗꯕꯅꯤ꯫ ꯑꯩ ꯌꯨꯝꯗ ꯂꯩꯇꯦ, ꯊꯣꯡꯒꯥꯜꯂꯣꯝꯗ ꯊꯣꯔꯛꯂꯕꯅꯤ꯫" ꯔꯣꯃꯤꯅ ꯊꯦꯝꯃꯤ, "ꯉꯥꯟꯊꯣꯏ, ꯑꯩꯅ ꯉꯁꯥꯏ ꯍꯥꯏꯈꯤꯕꯁꯤꯡ ꯑꯗꯣ ꯅꯪ ꯂꯥꯟꯅ ꯂꯧꯒꯅꯨꯁꯦ꯫ ꯑꯩ ꯍꯧꯖꯤꯛ ꯂꯥꯛꯄ ꯌꯥꯔꯔꯣꯏꯒꯦꯕ꯫ ꯐꯔꯛ ꯇꯥꯔꯅꯤ꯫ ꯅꯣꯡꯃ ꯂꯥꯛꯑꯒꯦ꯫" ꯉꯥꯟꯊꯣꯏꯅ ꯈꯨꯝꯃꯤ, "ꯅꯣꯡꯃ ꯌꯥꯔꯣꯏ꯫ ꯀꯔꯤꯒꯤ ꯅꯣꯡꯃ ꯂꯥꯛꯀꯗꯧꯔꯤꯕ? ꯅꯨꯃꯤꯗꯥꯡ ꯑꯁꯤꯗ ꯅꯪꯅ ꯑꯩꯉꯣꯟꯗ ꯐꯣꯟ ꯇꯧꯔꯒ ꯀꯧꯊꯣꯛꯄ ꯅꯠꯇ꯭ꯔꯥ? ꯅꯪꯅ ꯀꯧꯊꯣꯛꯂꯕꯅꯤꯅ ꯑꯩꯁꯨ ꯊꯣꯔꯛꯂꯦ꯫ ꯑꯩ ꯌꯨꯝꯗ ꯆꯪꯕ ꯉꯝꯃꯣꯏ꯫ ꯍꯧꯖꯤꯛ ꯑꯃꯨꯛ ꯑꯩꯅ ꯌꯨꯝꯗ ꯆꯪꯕ ꯃꯇꯝꯗ ꯑꯩꯈꯣꯏ ꯌꯨꯝꯒꯤ ꯃꯤꯁꯤꯡꯅ ꯈꯪꯈ꯭ꯔꯕꯗꯤ ꯑꯩꯕꯨ ꯀꯔꯤꯅ ꯍꯥꯏꯒꯅꯤ? ꯅꯪ ꯊꯨꯅ ꯂꯥꯛꯀꯗꯕꯅꯤ꯫ ꯑꯩ ꯉꯥꯏꯔꯤꯕꯅꯤꯀꯣ꯫" ꯑꯁꯨꯝꯅ ꯍꯟꯖꯤꯟ ꯍꯟꯖꯤꯟ ꯔꯣꯃꯤꯕꯨ ꯂꯥꯛꯅꯕ ꯋꯥ ꯀꯌꯥ ꯑꯃ ꯍꯥꯏꯔꯛꯄꯗꯒꯤ ꯔꯣꯃꯤꯁꯨ ꯎꯄꯥꯏ ꯂꯩꯇ꯭ꯔꯦ꯫ ꯔꯣꯃꯤꯅ ꯇꯞꯅ ꯈꯨꯝꯃꯤ, "ꯐꯔꯦ, ꯑꯗꯨꯗꯤ ꯑꯩ ꯂꯥꯛꯂꯒꯦ꯫ ꯅꯪ ꯉꯥꯏꯔꯝꯃꯨ꯫" ꯑꯁꯨꯝꯅ ꯍꯥꯏꯔꯒ ꯔꯣꯃꯤ ꯐꯣꯟ ꯊꯝꯃꯤ꯫ ꯐꯣꯟ ꯊꯝꯈꯤꯕꯒ ꯔꯣꯃꯤ ꯉꯥꯏꯍꯥꯛꯇꯪꯗꯤ ꯀꯣꯛꯆꯥꯎꯕꯤ ꯀꯥꯔꯦ꯫ ꯋꯥꯈꯜ ꯃꯣꯟ ꯃꯣꯟ ꯈꯜꯂꯤ꯫ "ꯀꯔꯤꯒꯨꯝꯕ ꯑꯩꯅ ꯉꯥꯟꯊꯣꯏꯒꯤ ꯃꯅꯥꯛꯇ ꯆꯠꯄ ꯇꯥꯔꯕꯗꯤ ꯑꯩꯕꯨ ꯁꯣꯏꯗꯅ ꯐꯥꯈ꯭ꯔꯒꯅꯤ꯫ ꯑꯩꯈꯣꯏ ꯑꯅꯤ ꯉꯁꯤꯒꯤ ꯅꯨꯃꯤꯗꯥꯡ ꯑꯁꯤꯗ ꯆꯦꯟꯁꯤ ꯍꯥꯏꯔꯛꯀꯅꯤ ꯍꯥꯏꯕꯒꯤ ꯋꯥꯈꯜꯁꯤꯅꯤ ꯔꯣꯃꯤꯅ ꯈꯜꯂꯤꯕ꯫ ꯑꯗꯨꯕꯨ ꯃꯥꯗꯤ ꯉꯥꯟꯊꯣꯏ ꯆꯦꯟꯕ ꯄꯥꯝꯕ ꯅꯠꯇꯦ꯫ ꯃꯥꯒꯤꯗꯤ ꯅꯅꯥꯎꯕꯤꯅꯤ꯫ ꯅꯅꯥꯎꯕꯤꯅ ꯃꯥꯒꯤꯗꯤ ꯄꯨꯝꯅꯃꯛꯅꯤ꯫ ꯉꯥꯏꯍꯥꯛꯇꯪꯒꯤ ꯑꯁꯥꯎꯕ ꯀꯌꯥ ꯑꯗꯨꯕꯨ ꯐꯥꯊꯕ ꯉꯝꯗꯕꯗꯒꯤ ꯉꯥꯟꯊꯣꯏꯗ ꯐꯣꯟ ꯇꯧꯔꯨꯕ ꯈꯛꯇꯅꯤ꯫ ꯉꯥꯟꯊꯣꯏꯅꯗꯤ ꯃꯥꯕꯨ ꯍꯥꯟꯅ ꯄꯥꯝꯖꯔꯒ ꯂꯩꯕꯅꯤꯅ ꯔꯣꯃꯤꯅ ꯑꯗꯨꯝꯅ ꯍꯥꯏꯔꯛꯄ ꯃꯇꯝꯗꯗꯤ ꯍꯔꯥꯎꯕꯅ ꯈꯝ ꯊꯦꯡꯂꯦ꯫ ꯑꯁꯨꯝꯅ ꯔꯣꯃꯤꯅ ꯋꯥꯈꯜ ꯀꯌꯥ ꯑꯃ ꯈꯜꯂꯤꯉꯩ ꯀꯣꯟꯅꯊꯪꯗ ꯋꯥꯈꯜ ꯑꯃ ꯂꯥꯛꯂꯦ꯫ ꯀꯥꯟꯅꯗꯦ꯫ ꯑꯩ ꯅꯅꯥꯎꯕꯤꯗ ꯐꯣꯟ ꯇꯧꯔꯒꯦ, ꯑꯗꯨꯒ ꯑꯩ ꯃꯥꯕꯨ ꯑꯣꯏꯅ ꯄꯨꯔꯒ ꯆꯠꯂꯒꯦ꯫" ꯑꯁꯨꯝꯅ ꯈꯜꯂꯒ ꯅꯅꯥꯎꯕꯤꯗ ꯑꯣꯏꯅ ꯔꯣꯃꯤꯅ ꯐꯣꯟ ꯇꯧꯔꯝꯃꯤ꯫ ꯑꯍꯥꯟꯕ ꯔꯤꯡ ꯆꯠꯄꯗ ꯅꯅꯥꯎꯕꯤ ꯐꯣꯟ ꯄꯥꯏꯈꯠꯂꯛꯇꯦ꯫ ꯄꯥꯏꯈꯠꯂꯛꯇꯕꯗꯒꯤ ꯔꯣꯃꯤꯒꯤ ꯃꯆꯤꯟꯗꯒꯤ ꯃꯨꯔꯨꯝ ꯃꯨꯔꯨꯝ ꯁꯣꯜꯂꯤ꯫ "ꯑꯁ, ꯑꯝꯇ ꯄꯥꯏꯈꯠꯂꯛꯑꯣ, ꯑꯝꯇ ꯄꯥꯏꯈꯠꯂꯛꯑꯣ꯫" ꯑꯁꯨꯝꯅ ꯈꯜꯂ ꯈꯜꯂꯒ ꯑꯃꯨꯛꯀ ꯐꯣꯟ ꯇꯧꯁꯤꯜꯂꯤ꯫ ꯃꯊꯪ ꯔꯤꯡ ꯆꯠꯄꯗꯗꯤ ꯐꯣꯟ ꯄꯥꯏꯈꯠꯂꯛꯏ꯫ ꯅꯅꯥꯎꯕꯤꯅ ꯍꯪꯉꯤ, "ꯍꯜꯂꯣ, ꯅꯪꯕꯨ ꯌꯨꯝ ꯌꯧꯗ꯭ꯔꯤꯕꯣ?" ꯔꯣꯃꯤꯅ ꯈꯨꯝꯃꯤ, "ꯎꯝ, ꯌꯧꯗꯦ꯫ ꯑꯗꯣ ꯑꯩ ꯅꯉꯣꯟꯗ ꯋꯥ ꯑꯝꯇ ꯍꯥꯏꯒꯦꯅ꯫" ꯅꯅꯥꯎꯕꯤꯅ ꯍꯪꯉꯤ, "ꯀꯔꯤ ꯋꯥꯅꯣ ꯍꯥꯏꯌꯣ꯫" ꯔꯣꯃꯤꯅ ꯑꯃꯨꯛ ꯍꯥꯏꯔꯛꯏ, "ꯑꯩꯈꯣꯏ ꯑꯅꯤ ꯍꯧꯖꯤꯛꯃꯛ ꯆꯠꯂꯁꯤ꯫ ꯑꯩꯅ ꯍꯥꯏꯔꯤꯕꯁꯦ ꯇꯉꯥꯏ ꯐꯗꯕꯗꯒꯤ ꯅꯉꯣꯟꯗ ꯍꯥꯏꯔꯕꯅꯤ꯫" ꯅꯅꯥꯎꯕꯤꯅ, "ꯀꯩꯅꯣ ꯅꯪ ꯍꯥꯏꯗꯨꯕꯣ? ꯉꯁꯥꯏꯇ ꯅꯠꯇ꯭ꯔꯣ ꯑꯩꯈꯣꯏ ꯏꯟꯗꯣꯝꯆꯥꯒ ꯋꯥꯔꯤ ꯁꯥꯔꯒ ꯐꯖꯅ ꯍꯥꯏꯅꯔꯕꯗꯨꯕꯣ? ꯑꯩꯈꯣꯏ ꯏꯟꯗꯣꯝꯆꯥꯅꯁꯨ ꯌꯥꯔꯕꯅꯤ꯫ ꯅꯪ ꯀꯩꯒꯤꯅꯣ ꯑꯗꯨꯝꯅ ꯈꯜꯂꯤꯗꯨꯕꯣ?" ꯔꯣꯃꯤꯅ ꯈꯨꯝꯃꯤ, "ꯅꯣꯏ ꯏꯟꯗꯣꯝꯆꯥꯅ ꯍꯥꯏꯕ ꯈꯨꯗꯤꯡꯃꯛ ꯑꯩ ꯂꯣꯏꯅ ꯊꯥꯖꯩ꯫ ꯑꯗꯨꯕꯨ ꯈꯨꯗꯣꯡꯆꯥꯗꯕ ꯈꯔ ꯑꯩꯉꯣꯟꯗ ꯊꯣꯛꯂꯦ꯫ ꯃꯔꯝꯗꯣ ꯑꯩ ꯀꯣꯟꯅ ꯍꯥꯏꯔꯒꯦ꯫ ꯑꯩ ꯑꯃꯨꯛ ꯂꯥꯛꯑꯕꯅꯤꯀꯣ꯫" ꯅꯅꯥꯎꯕꯤꯅ ꯍꯥꯏꯔꯛꯏ, "ꯑꯩꯈꯣꯏ ꯏꯟꯗꯣꯝꯆꯥꯅ ꯍꯥꯏꯕ ꯋꯥꯗꯣ ꯅꯁꯥꯗ ꯆꯤꯡꯅꯕ ꯈꯔ ꯂꯩꯕꯗꯒꯤ ꯅꯪꯅ ꯍꯥꯏꯔꯛꯄ ꯃꯥꯜꯂꯦ꯫ ꯑꯗꯣ ꯈꯨꯗꯣꯡꯆꯥꯗꯕ ꯍꯥꯏꯗꯨꯕꯨ ꯀꯔꯤꯅꯣꯕ? ꯑꯩꯉꯣꯟꯗ ꯐꯖꯅ ꯍꯥꯏꯌꯨꯁꯦ꯫" ꯔꯣꯃꯤꯅ, "ꯑꯁ, ꯀꯣꯟꯅ ꯍꯥꯏꯒꯦꯁꯦ꯫ ꯍꯧꯖꯤꯛ ꯐꯔꯛ ꯇꯥꯔꯅꯤ꯫ ꯅꯪ ꯊꯣꯔꯛꯅꯕ ꯇꯧꯔꯣ꯫ ꯑꯩ ꯂꯥꯛꯑꯕꯅꯦ꯫" ꯑꯁꯨꯝꯅ ꯃꯈꯣꯏꯅ ꯁꯥꯔꯤꯕ ꯋꯥꯔꯤ ꯈꯨꯗꯤꯡꯃꯛ ꯃꯗꯣꯝꯆꯥ ꯑꯗꯨꯅꯗꯤ ꯄꯨꯟꯅ ꯇꯥꯔꯝꯃꯤ꯫ ꯃꯗꯣꯝꯆꯥ ꯑꯗꯨꯅ ꯆꯪꯂꯛꯂꯒ ꯅꯅꯥꯎꯕꯤꯗ ꯍꯪꯉꯤ, "ꯀꯔꯤ ꯑꯃꯨꯛ ꯍꯥꯏꯔꯤꯅꯣ? ꯀꯔꯤ ꯍꯥꯏꯔꯛꯏꯅꯣ?" ꯅꯅꯥꯎꯕꯤ ꯋꯥ ꯑꯃꯠꯇ ꯉꯥꯡꯗꯦ, ꯇꯨꯃꯤꯟꯅ ꯂꯩꯔꯝꯃꯤ꯫ ꯃꯗꯣꯝꯆꯥꯅ ꯐꯣꯟ ꯑꯗꯨ ꯄꯥꯏꯈꯠꯂꯒ ꯇꯨꯃꯤꯟꯅ ꯇꯥꯔꯝꯃꯤ꯫ ꯃꯇꯝ ꯑꯗꯨꯗ ꯔꯣꯃꯤꯅ ꯃꯈꯥ ꯇꯥꯅ ꯑꯁꯨꯝꯅ ꯍꯥꯏꯔꯛꯂꯝꯃꯤ, "ꯅꯪ ꯊꯣꯔꯛꯇ꯭ꯔꯤꯕ꯭ꯔꯥ? ꯑꯩ ꯉꯥꯏꯔꯕꯅꯤ꯫ ꯅꯈꯣꯏ ꯊꯣꯡꯒꯥꯟ ꯃꯆꯤꯟꯗ ꯑꯩ ꯂꯩꯔꯕꯅꯤ꯫ ꯆꯪꯂꯛꯄꯁꯨ ꯅꯨꯡꯉꯥꯏꯇꯦ꯫ ꯅꯪ ꯊꯨꯅ ꯊꯣꯔꯛꯑꯣ꯫" ꯋꯥꯍꯩꯗꯨ ꯇꯥꯕꯗ ꯃꯗꯣꯝꯆꯥ ꯑꯗꯨꯅ ꯅꯅꯥꯎꯕꯤꯕꯨ ꯃꯨꯟꯅ ꯌꯦꯡꯉꯤ꯫ ꯅꯅꯥꯎꯕꯤꯗꯤ ꯏꯀꯥꯏꯕꯣꯏ ꯀꯤꯕꯣꯏ ꯇꯨꯃꯤꯟ ꯅꯣꯟꯊꯩ꯫ ꯃꯗꯣꯝꯆꯥ ꯑꯗꯨꯅ ꯐꯣꯟ ꯑꯗꯨ ꯃꯨꯠꯇ ꯊꯝꯂꯒ ꯍꯥꯏꯔꯛꯂꯝꯃꯤ, "ꯅꯪꯕꯨ ꯀꯔꯤ ꯈꯜꯂꯤꯕꯅꯣ? ꯔꯣꯃꯤꯅ ꯍꯥꯏꯔꯤꯕꯁꯤꯅ ꯀꯔꯤꯒꯤꯅꯣ? ꯑꯩꯅ ꯉꯁꯥꯏ ꯍꯥꯏꯕ ꯋꯥꯗꯨꯕꯨ ꯃꯥꯕꯨ ꯊꯥꯖꯗꯕ ꯖꯥꯠꯂꯥ?" ꯅꯅꯥꯎꯕꯤꯅ ꯏꯀꯥꯏ ꯏꯀꯥꯏꯅ ꯈꯨꯝꯃꯤ, "ꯈꯪꯗꯦ ꯏꯟꯗꯣꯝꯆꯥ, ꯑꯩ ꯀꯔꯤ ꯍꯥꯏꯒꯗꯕꯅꯣ꯫ ꯍꯧꯖꯤꯛ ꯐꯣꯟ ꯇꯧꯔꯛꯂꯒ ꯃꯥꯅ ꯉꯪꯂꯤꯕꯁꯤꯅꯤ, ꯍꯥꯏꯔꯤꯕꯁꯤꯅꯤ꯫ ꯀꯔꯤꯒꯨꯝꯕ ꯌꯥꯗꯕ ꯇꯥꯔꯒꯅ ꯀꯔꯤꯕꯨ ꯇꯧꯔꯛꯀꯗꯕꯅꯣ ꯈꯪꯗꯦ꯫" ꯃꯗꯣꯝꯆꯥ ꯑꯗꯨꯅ ꯅꯅꯥꯎꯕꯤꯕꯨ ꯅꯨꯡꯁꯤꯅ ꯌꯦꯡꯂꯒ ꯍꯥꯏꯔꯛꯂꯝꯃꯤ, "ꯆꯠꯂꯣ, ꯃꯥꯅ ꯅꯪꯕꯨ ꯉꯥꯏꯔꯤꯕꯁꯦ ꯃꯥꯒꯤ ꯇꯨꯡ ꯏꯜꯂꯒ ꯑꯗꯨꯝ ꯆꯠꯂꯣ꯫ ꯏꯟꯗꯣꯝꯆꯥꯅ ꯅꯪꯕꯨ ꯑꯌꯥꯕ ꯄꯤꯔꯕꯅꯤ꯫ ꯑꯗꯨꯕꯨ ꯑꯩꯅ ꯄꯥꯝꯕꯗꯤ ꯐꯖꯅ ꯑꯍꯜ ꯂꯃꯟꯁꯤꯡ ꯍꯥꯏꯅꯔꯒ ꯂꯨꯍꯣꯡꯕꯗꯣ ꯄꯥꯝꯕꯅꯤ꯫ ꯃꯥꯅꯗꯤ ꯑꯩꯒꯤ ꯃꯃꯥꯡꯒꯤ ꯃꯑꯣꯡ ꯃꯇꯧ ꯀꯌꯥꯗꯨꯅ ꯊꯥꯖꯗꯕ ꯃꯥꯜꯂꯦ, ꯆꯤꯡꯅꯕꯒꯤ ꯃꯑꯣꯡ ꯃꯥꯜꯂꯦ꯫ ꯃꯥꯒꯤ ꯃꯇꯨꯡ ꯏꯜꯂꯒ ꯅꯪ ꯆꯠꯈ꯭ꯔꯣ꯫" ꯋꯥꯍꯩꯗꯨ ꯍꯥꯏꯔꯛꯄꯗ ꯅꯅꯥꯎꯕꯤ ꯃꯗꯣꯝꯆꯥꯗ ꯀꯣꯜꯂ ꯀꯞꯄꯤ꯫ ꯅꯅꯥꯎꯕꯤꯅ ꯍꯥꯏꯔꯛꯂꯝꯃꯤ, "ꯏꯟꯗꯣꯝꯆꯥ, ꯅꯪꯒꯤ ꯃꯥꯡꯗ ꯑꯩꯅ ꯀꯔꯝꯅ ꯆꯠꯀꯅꯤ? ꯑꯩ ꯆꯠꯄ ꯉꯝꯂꯣꯏ, ꯑꯩ ꯆꯠꯄ ꯉꯝꯂꯣꯏꯌꯦ꯫" ꯃꯗꯣꯝꯆꯥꯅ ꯅꯅꯥꯎꯕꯤꯒꯤ ꯃꯤꯠꯇꯒꯤ ꯇꯥꯔꯤꯕ ꯄꯤ ꯑꯗꯨꯕꯨ ꯇꯞꯅ ꯇꯩꯊꯣꯛꯄꯤꯔꯝꯃꯤ꯫ ꯃꯥꯅ ꯍꯥꯏꯔꯛꯂꯝꯃꯤ, "ꯀꯔꯤꯃꯠꯇ ꯈꯟꯒꯅꯨꯁꯦ, ꯑꯩꯅ ꯂꯣꯏꯅ ꯌꯥꯔꯕꯅꯤ꯫ ꯅꯪ ꯄꯥꯕꯨꯡꯅ ꯀꯔꯤꯒꯨꯝꯕ ꯈꯪꯈ꯭ꯔꯕꯗꯤ ꯑꯃꯨꯛ ꯐꯔꯛ ꯇꯥꯔꯒꯅꯤ꯫ ꯅꯪ ꯆꯠꯅꯕ ꯇꯧꯔꯣ꯫" ꯋꯥꯍꯩꯁꯤ ꯍꯥꯏꯔꯒ ꯐꯣꯟ ꯑꯗꯨꯕꯨ ꯅꯅꯥꯎꯕꯤꯗ ꯄꯤꯕꯤꯔꯝꯃꯤ꯫ ꯑꯗꯨꯒ ꯃꯗꯣꯝꯆꯥ ꯑꯗꯣ ꯃꯥꯒꯤ ꯀꯥꯔꯣꯝꯗ ꯄ꯭ꯔꯞ ꯄ꯭ꯔꯞ ꯆꯪꯈꯤ꯫ ꯅꯅꯥꯎꯕꯤꯗꯤ ꯐꯣꯟꯗꯨ ꯄꯥꯏꯔꯁꯨ ꯋꯥ ꯑꯃꯠꯇ ꯉꯥꯡꯕ ꯉꯝꯗꯅ ꯅꯥꯀꯣꯡ ꯃꯌꯥꯗ ꯐꯣꯟꯗꯨ ꯊꯝꯂꯒ ꯑꯗꯨꯝ ꯂꯩꯔꯤ꯫ ꯔꯣꯃꯤꯅ ꯑꯁꯣꯝꯅ ꯇꯣꯏꯅ ꯇꯣꯏꯅ ꯀꯧꯔꯤ, "ꯍꯜꯂꯣ, ꯍꯜꯂꯣ, ꯇꯥꯗ꯭ꯔꯕꯣ? ꯑꯩꯅ ꯉꯁꯥꯏ ꯃꯈꯩ ꯍꯥꯏꯔꯤꯕꯗꯨꯕꯨ ꯅꯪꯕꯨ ꯀꯔꯤꯃꯠꯇ ꯇꯥꯗ꯭ꯔꯕꯣ? ꯍꯜꯂꯣ, ꯍꯜꯂꯣ?" ꯑꯁꯨꯝꯅ ꯇꯣꯏꯅ ꯇꯣꯏꯅ ꯀꯧꯔꯤ꯫ ꯅꯅꯥꯎꯕꯤꯗꯤ ꯃ꯭ꯌꯨꯠꯇ ꯊꯝꯃꯦ ꯍꯥꯏꯕꯗꯨ ꯈꯪꯗꯕꯅꯤꯅ ꯃꯥꯅ ꯈꯨꯝꯃꯦ, "ꯇꯥꯏꯌꯦ꯫" ꯔꯣꯃꯤꯗꯤ ꯃꯥꯅ ꯉꯥꯡꯂꯤꯕꯁꯤꯡ ꯑꯗꯨ ꯇꯥꯗꯕꯅꯤꯅ ꯇꯣꯏꯅ ꯇꯣꯏꯅ ꯀꯧꯔꯤ꯫ ꯑꯁꯣꯝꯅꯁꯨ ꯃꯥꯅ ꯋꯥꯔꯤ ꯁꯥꯔꯤꯉꯩ ꯉꯥꯟꯊꯣꯏꯒꯤ ꯀꯣꯜ ꯂꯥꯛꯇꯨꯅ ꯋꯦꯇꯤꯡ ꯆꯪꯂꯕꯅꯤ꯫ ꯔꯣꯃꯤꯗꯤ ꯊꯋꯥꯏ ꯋꯥꯕ, ꯄꯥꯈꯠꯄꯅ ꯀꯩꯅꯣꯝꯃ ꯇꯧꯔꯕꯅꯤ꯫ ꯅꯅꯥꯎꯕꯤ ꯊꯣꯔꯛꯄ ꯇꯥꯔꯗꯤ ꯃꯈꯣꯏ ꯑꯅꯤꯃꯛ ꯌꯥꯝꯅ ꯊꯨꯅ ꯆꯠꯂꯒꯦ ꯍꯥꯏꯕꯒꯤ ꯋꯥꯈꯜꯁꯤꯅꯤ ꯃꯥꯅ ꯈꯜꯂꯤꯕ꯫ ꯃꯤꯀꯨꯞ ꯈꯔꯒꯤ ꯇꯨꯡꯗꯗꯤ ꯃꯗꯣꯝꯆꯥ ꯊꯣꯔꯛꯏ꯫ ꯑꯗꯨꯒ ꯅꯅꯥꯎꯕꯤꯗ ꯐꯤ ꯈꯔ ꯄꯤꯕꯤꯔꯝꯃꯤ꯫ ꯃꯗꯣꯝꯆꯥ ꯑꯗꯨꯅ ꯍꯥꯏꯔꯛꯂꯝꯃꯤ, "ꯁꯦ, ꯑꯁꯤꯒꯤ ꯐꯤꯔꯣꯜꯁꯤꯡ ꯑꯁꯦ ꯅꯪꯒꯤ ꯅꯃꯥꯅ ꯊꯝꯖꯔꯝꯕꯅꯤ꯫ ꯑꯁꯤꯒꯤ ꯐꯤꯔꯣꯜꯁꯤꯡ ꯑꯁꯤ ꯁꯦꯠꯂꯒ ꯅꯪ ꯐꯖꯅ ꯆꯠꯂꯨ꯫" ꯅꯀꯣꯛ ꯐꯥꯎꯕ ꯆꯤꯛꯇꯕ ꯑꯣꯏꯌꯨ꯫" ꯑꯗꯨꯝꯅ ꯑꯃꯨꯛ ꯍꯥꯏꯔꯛꯄꯗꯗꯤ ꯅꯅꯥꯎꯕꯤ ꯃꯕꯨꯡ ꯌꯥꯝ ꯅꯨꯡꯁꯤꯔꯝꯃꯤ꯫ ꯃꯗꯣꯝꯆꯥꯕꯨ ꯀꯣꯜꯂꯒ ꯍꯤꯡꯅ ꯍꯤꯡꯅ ꯀꯞꯄꯤ꯫ ꯃꯗꯣꯝꯆꯥꯅ ꯍꯥꯏꯔꯦ, "ꯃꯇꯝ ꯊꯦꯡꯒꯗꯧꯔꯦ, ꯉꯥꯏꯔꯝꯂꯒꯅꯤ꯫ ꯆꯠꯂꯣ, ꯑꯩ ꯂꯩꯍꯧꯔꯒꯦ꯫" ꯅꯅꯥꯎꯕꯤꯁꯨ ꯏꯀꯥꯏ ꯏꯀꯥꯏꯅ ꯃꯕꯨꯡ ꯌꯥꯝ ꯅꯨꯡꯁꯤꯅ ꯃꯗꯣꯝꯆꯥꯕꯨ ꯌꯦꯡꯂ ꯌꯦꯡꯂꯒ ꯅꯨꯃꯤꯗꯥꯡ ꯑꯗꯨꯗ ꯔꯣꯃꯤꯒꯤ ꯃꯅꯥꯛꯇ ꯑꯃ ꯂꯥꯛꯈꯤ꯫ ꯊꯣꯡꯒꯥꯜꯂꯣꯝꯗ ꯃꯍꯥꯛ ꯇꯞꯅ ꯇꯞꯅ ꯊꯣꯔꯛꯏ꯫ ꯃꯗꯣꯝꯆꯥꯗꯤ ꯀꯥ ꯑꯗꯨꯗ ꯍꯤꯡꯅ ꯍꯤꯡꯅ ꯀꯞꯂꯒ ꯑꯗꯨꯝ ꯂꯩꯍꯧꯔꯦ꯫ ꯅꯅꯥꯎꯕꯤꯅ ꯄꯔꯞ ꯄꯔꯞ ꯊꯣꯔꯛꯄ ꯃꯇꯝꯗꯗꯤ ꯔꯣꯃꯤꯁꯨ ꯎꯔꯦ꯫ ꯔꯣꯃꯤꯅ ꯎꯕꯗꯒꯤ ꯐꯣꯟꯗꯨ ꯀꯛꯊꯠꯂꯦ꯫ ꯑꯗꯨꯒ ꯃꯈꯣꯏ ꯑꯅꯤ ꯍꯧꯖꯤꯛꯇꯤ ꯊꯦꯡꯅꯔꯦ꯫ ꯆꯠꯇ꯭ꯔꯤꯉꯩ ꯃꯇꯝꯗ ꯅꯅꯥꯎꯕꯤꯅ ꯍꯪꯉꯤ, "ꯀꯩꯅꯣ ꯅꯪ ꯇꯧꯁꯤꯕꯣ? ꯑꯩꯈꯣꯏ ꯏꯟꯗꯣꯝꯆꯥꯅꯁꯨ ꯐꯖꯅ ꯍꯥꯏꯔꯕ ꯀꯥꯟꯁꯤꯗ ꯅꯪꯅ ꯍꯥꯊꯨ ꯍꯥꯊꯨ ꯅꯪꯍꯧꯔꯣꯏꯗꯕꯒꯨꯝ ꯇꯧꯔꯤꯁꯤꯕꯨ ꯀꯔꯤꯒꯤꯅꯣ?" ꯔꯣꯃꯤꯅ ꯈꯨꯝꯃꯤ, "ꯃꯔꯝ ꯂꯩ, ꯑꯩ ꯀꯣꯟꯅ ꯍꯥꯏꯔꯒꯦ, ꯆꯠꯂꯁꯤ ꯂꯥꯛꯑꯣ꯫" ꯑꯁꯨꯝꯅ ꯅꯅꯥꯎꯕꯤꯕꯨ ꯃꯃꯥꯟꯅꯕꯒꯤ ꯌꯨꯝꯗ ꯊꯩꯕꯒꯤ ꯃꯍꯨꯠꯇ ꯔꯣꯃꯤꯅ ꯃꯥꯒꯤ ꯌꯨꯝ ꯇꯝꯅ ꯑꯣꯏꯅ ꯄꯨꯔꯒ ꯂꯥꯛꯈꯤ꯫ ꯃꯈꯣꯏ ꯑꯅꯤ ꯑꯗꯨꯝ ꯂꯥꯛꯄꯗꯨꯅ ꯍꯧꯖꯤꯛꯇꯤ ꯔꯣꯃꯤꯒꯤ ꯃꯌꯨꯝ ꯌꯧꯁꯤꯜꯂꯛꯂꯦ꯫ ꯔꯣꯃꯤꯁꯨ ꯂꯝꯕꯤ ꯆꯠꯄ ꯃꯇꯝꯗ ꯉꯥꯟꯊꯣꯏꯒꯤ ꯐꯣꯟ ꯃꯁꯤꯡ ꯈꯪꯗꯅ ꯂꯥꯛꯄꯗꯒꯤ ꯇꯥꯗꯅꯕ ꯍꯥꯏꯗꯨꯅ ꯐꯣꯟ ꯑꯗꯣ ꯁꯥꯏꯂꯦꯟꯗ ꯊꯝꯃꯦ꯫ ꯑꯗꯨꯒ ꯃꯥꯒꯤ ꯄꯣꯀꯦꯠꯇ ꯍꯥꯞꯂꯒ ꯑꯗꯨꯝ ꯂꯥꯛꯄꯅꯤ꯫ ꯌꯨꯝ ꯌꯧꯔꯕ ꯀꯥꯟꯗꯗꯤ ꯔꯣꯃꯤꯅ ꯌꯥꯝꯅ ꯇꯞꯅ ꯃꯥꯒꯤ ꯌꯨꯝꯒꯤ ꯊꯣꯡ ꯑꯗꯨꯕꯨ ꯊꯤꯜꯂꯝꯃꯤ꯫ ꯃꯃꯥꯅ ꯉꯥꯏꯍꯥꯛꯇꯪꯒꯤ ꯃꯇꯨꯡꯗꯗꯤ ꯊꯣꯡ ꯑꯗꯨ ꯍꯥꯡꯗꯣꯛꯑꯦ꯫ ꯊꯣꯡ ꯍꯥꯡꯗꯣꯛꯄꯒ ꯔꯣꯃꯤ ꯑꯃꯗꯤ ꯅꯅꯥꯎꯕꯤ ꯃꯈꯣꯏ ꯑꯅꯤ ꯄꯨꯟꯅ ꯂꯦꯞꯂꯒ ꯂꯩꯔꯝꯕ ꯃꯇꯝꯗꯗꯤ ꯃꯃꯥ ꯑꯗꯣ ꯍꯔꯥꯎꯕꯅ ꯈꯝ ꯊꯦꯡꯂꯦ꯫ ꯑꯗꯨꯒ ꯔꯣꯃꯤꯗ ꯍꯪꯉꯤ, "ꯅꯈꯣꯏ ꯑꯅꯤꯒꯤꯁꯤꯕꯨ ꯆꯦꯜꯂꯛꯂꯤꯕ꯭ꯔꯥ?" ꯔꯣꯃꯤ ꯏꯀꯥꯏ ꯏꯀꯥꯏꯅ ꯈꯨꯝꯃꯦ, "ꯏꯃꯥ, ꯉꯁꯤꯗꯤ ꯑꯩꯅ ꯃꯥꯕꯨ ꯄꯨꯔꯛꯂꯕꯅꯤ꯫" ꯃꯃꯥꯗꯤ ꯍꯔꯥꯎꯕ ꯍꯦꯟꯈꯤꯗꯨꯅ ꯌꯥꯝꯅ ꯊꯨꯅ ꯆꯪꯉꯤ꯫ ꯑꯗꯨꯒ ꯇꯨꯝꯂꯒ ꯂꯩꯔꯤꯕꯤ ꯃꯥꯒꯤ ꯃꯆꯥꯅꯨꯄꯤ ꯍꯧꯗꯣꯛꯑꯦ꯫ "ꯏꯕꯦꯝꯃ, ꯏꯕꯦꯝꯃ, ꯏꯆꯟ, ꯑꯃꯨꯛ ꯊꯣꯔꯛꯑꯣ ꯂꯥꯛꯑꯣ꯫ ꯅꯪ ꯇꯥꯃꯣꯁꯦ ꯅꯨꯄꯤ ꯆꯦꯜꯂꯛꯂꯦ, ꯅꯨꯄꯤ ꯄꯨꯔꯛꯂꯦ꯫" ꯏꯆꯟꯁꯨ ꯃꯤꯠ ꯁꯤꯡꯕꯣꯏ ꯁꯤꯡꯗꯕꯣꯏ ꯍꯪꯉꯤ, "ꯑꯁ, ꯀꯅꯥꯅꯣ ꯏꯃꯥ? ꯀꯅꯥ ꯅꯨꯄꯤꯅꯣ ꯄꯨꯔꯛꯂꯤꯕꯣ?" ꯃꯃꯥꯅ ꯈꯨꯝꯃꯤ, "ꯅꯅꯥꯎꯕꯤꯅꯤ, ꯅꯅꯥꯎꯕꯤ꯫" ꯋꯥꯍꯩꯗꯨ ꯍꯥꯏꯔꯛꯄ ꯃꯇꯝꯗ ꯏꯆꯟꯗꯣ ꯃꯤꯠ ꯈꯪꯁꯤꯡ ꯁꯤꯡꯉꯤ꯫ ꯏꯆꯟꯅ ꯍꯪꯉꯤ, "ꯍꯥ? ꯑꯁꯦꯡꯕꯔ ꯏꯃꯥ?" ꯑꯁꯨꯝꯅ ꯍꯥꯏꯔꯒ ꯌꯥꯝꯅ ꯊꯨꯅ ꯃꯄꯥꯟꯂꯣꯝꯗ ꯊꯣꯔꯛꯏ꯫ ꯔꯣꯃꯤ ꯑꯃꯗꯤ ꯅꯅꯥꯎꯕꯤ ꯎꯕ ꯃꯇꯝꯗ ꯏꯆꯟꯗꯤ ꯋꯥ ꯑꯃꯠꯇ ꯍꯥꯏꯕ ꯉꯝꯗ꯭ꯔꯦ꯫ ꯅꯣꯛꯐꯦꯠ ꯇꯧꯅ ꯃꯈꯣꯏ ꯑꯅꯤꯕꯨ ꯑꯗꯨꯝ ꯌꯦꯡꯉꯤ꯫ ꯉꯥꯏꯍꯥꯛꯇꯪꯒꯤ ꯇꯨꯡꯗꯗꯤ ꯏꯆꯟ ꯍꯥꯏꯔꯛꯂꯝꯃꯤ, "ꯏꯅꯝꯃ, ꯆꯪꯁꯤꯜꯂꯛꯑꯣ꯫" ꯋꯥꯍꯩꯁꯤ ꯍꯥꯏꯔꯒ ꯔꯣꯃꯤ ꯑꯃꯗꯤ ꯅꯅꯥꯎꯕꯤꯕꯨ ꯀꯥꯔꯣꯝꯗ ꯆꯪꯍꯜꯂꯝꯃꯤ꯫ ꯑꯗꯨꯒ ꯃꯃꯥꯒ ꯏꯆꯟꯒꯗꯤ ꯑꯗꯨꯝ ꯊꯣꯛꯈꯤ꯫ ꯅꯅꯥꯎꯕꯤꯒ ꯔꯣꯃꯤꯒ ꯀꯥꯗ ꯋꯥꯔꯤ ꯀꯌꯥ ꯑꯃ ꯁꯥꯔꯤ꯫ ꯅꯅꯥꯎꯕꯤꯅ ꯍꯪꯉꯤ, "ꯉꯁꯥꯏꯒꯤ ꯅꯪꯅ ꯀꯩꯅꯣꯝꯃ ꯍꯥꯏꯅꯤ ꯍꯥꯏꯕꯗꯣ ꯀꯔꯤ ꯋꯥꯅꯣ ꯍꯥꯏꯌꯣ꯫ ꯀꯔꯤ ꯊꯣꯛꯄꯒꯤꯅꯣꯕ ꯅꯪꯅ ꯉꯁꯤ ꯇꯧꯔꯤꯕꯁꯤꯕꯣ?" ꯔꯣꯃꯤꯅ, "ꯑꯩ ꯅꯪꯉꯣꯟꯗ ꯋꯥꯁꯦ ꯇꯝꯃꯒꯦ, ꯑꯗꯨꯕꯨ ꯑꯩ ꯇꯁꯦꯡꯅ ꯋꯥꯈꯜ ꯐꯥꯊꯕ ꯉꯝꯗꯕ ꯍꯥꯏꯒꯗ꯭ꯔꯥ, ꯀꯔꯤꯅꯣ ꯈꯪꯗꯦ꯫ ꯉꯁꯥꯏ ꯉꯜꯂꯤꯉꯩ ꯃꯇꯝꯗ ꯑꯩꯅ ꯅꯪꯉꯣꯟꯗ ꯐꯣꯟ ꯇꯧꯏꯗꯅ, ꯅꯪꯒꯤ ꯐꯣꯟ ꯑꯣꯐ ꯂꯩꯈꯤꯕꯗꯒꯤ ꯑꯩ ꯁꯥꯎꯅꯤꯡꯕꯅ ꯀꯩꯅꯣꯝꯃ ꯇꯧꯈꯤ꯫ ꯋꯥꯈꯜ ꯐꯥꯊꯕ ꯉꯝꯗꯕ ꯀꯌꯥ ꯑꯗꯨꯅ ꯑꯩꯅ ꯉꯥꯟꯊꯣꯏ ꯍꯥꯏꯔꯤꯕ ꯅꯨꯄꯤ ꯑꯗꯨꯕꯨ ꯐꯣꯟ ꯇꯧꯔꯒ ꯃꯥꯕꯨ ꯆꯦꯟꯒꯅꯤ ꯍꯥꯏꯗꯨꯅ ꯑꯩꯅ ꯀꯧꯊꯣꯛꯂꯦ꯫ ꯑꯗꯨꯕꯨ ꯀꯣꯟꯅꯊꯪꯗꯗꯤ ꯅꯪꯅ ꯐꯣꯟ ꯇꯧꯔꯛꯄꯗꯒꯤ ꯑꯃꯨꯛ ꯑꯩ ꯅꯪꯒꯤ ꯃꯅꯥꯛꯇ ꯂꯥꯛꯄꯅꯤ꯫ ꯅꯪꯒꯤ ꯃꯅꯥꯛꯇꯒꯤ ꯍꯟꯈ꯭ꯔꯕ ꯇꯨꯡꯗ ꯃꯍꯥꯛꯇꯣ ꯑꯩꯉꯣꯟꯗ ꯐꯣꯟ ꯇꯣꯏꯅ ꯇꯧꯔꯛꯏ꯫ ꯌꯨꯝꯗꯒꯤ ꯊꯣꯔꯛꯂꯦ, ꯑꯩꯒꯤ ꯅꯥꯛꯇ ꯂꯥꯛꯀꯅꯤ ꯍꯥꯏꯗꯨꯅ ꯑꯗꯨꯝ ꯍꯥꯏꯔꯛꯂꯝꯃꯤ꯫ ꯑꯩꯁꯨ ꯄꯥꯈꯠꯄ ꯍꯦꯟꯕꯗꯒꯤ ꯑꯩꯅ ꯅꯪꯉꯣꯟꯗ ꯀꯧꯊꯣꯛꯂꯤꯕꯁꯤꯅꯤ꯫" ꯋꯥꯍꯩꯗꯨ ꯇꯥꯕ ꯃꯇꯝꯗ ꯅꯅꯥꯎꯕꯤ ꯁꯥꯎꯕꯅ ꯃꯩ ꯍꯧꯔꯦ꯫ ꯑꯗꯨꯒ ꯋꯥꯈꯜ ꯌꯥꯝꯅ ꯅꯨꯡꯉꯥꯏꯇꯅ ꯃꯥ ꯀꯞꯂꯝꯃꯤ꯫ ꯔꯣꯃꯤꯅ ꯊꯦꯝꯃꯤ, "ꯇꯣꯛꯑꯁꯦ꯫" ꯅꯅꯥꯎꯕꯤꯅ ꯍꯥꯏꯔꯛꯂꯝꯃꯤ, "ꯀꯩꯅꯣ ꯅꯪ ꯈꯜꯂꯤꯁꯤꯕꯣ? ꯃꯤꯀꯨꯞ ꯈꯔꯈꯛ ꯑꯩꯅ ꯐꯣꯟ ꯑꯣꯐ ꯂꯩꯈꯤꯕ, ꯑꯗꯨꯁꯨ ꯑꯩꯅ ꯊꯝꯒꯦꯅ ꯊꯝꯕ ꯅꯠꯇꯕ, ꯏꯟꯗꯣꯝꯆꯥꯅ ꯊꯝꯈꯤꯕ ꯑꯗꯨꯗ ꯅꯪꯅ ꯁꯥꯎꯔꯤꯕꯅꯤ ꯍꯥꯏꯗꯨꯅ ꯇꯧꯔꯤꯕ ꯑꯗꯨꯕꯨ ꯆꯨꯝꯂꯤꯕ꯭ꯔꯥ? ꯀꯔꯤꯒꯨꯝꯕ ꯃꯥꯅ ꯂꯥꯛꯂꯝꯕ ꯇꯥꯔꯒꯗꯤ ꯀꯔꯤ ꯑꯣꯏꯒꯅꯤ? ꯑꯁ, ꯅꯪ ꯌꯥꯝ ꯐꯠꯇꯦ꯫ ꯅꯪ ꯋꯥꯈꯜ ꯌꯥꯝ ꯌꯥꯎꯗꯕ ꯃꯤꯅꯤ꯫" ꯔꯣꯃꯤꯅ ꯈꯨꯝꯃꯤ, "ꯑꯗꯨꯅꯤ, ꯑꯩꯁꯨ ꯀꯔꯤꯅꯣ ꯈꯪꯈꯤꯗ꯭ꯔꯦ꯫" ꯅꯅꯥꯎꯕꯤꯅ ꯑꯃꯨꯛ ꯈꯨꯝꯃꯤ, "ꯉꯁꯤꯒꯤ ꯅꯨꯃꯤꯗꯥꯡ ꯑꯁꯤꯃ ꯑꯩꯅ ꯃꯤꯠ ꯁꯤꯡꯈꯤꯗꯕꯗꯒꯤ ꯀꯔꯤꯒꯨꯝꯕ ꯐꯣꯟ ꯑꯗꯣ ꯑꯗꯨꯝ ꯑꯣꯐ ꯂꯩꯔꯝꯕ ꯇꯥꯔꯕꯗꯤ ꯅꯪ ꯉꯥꯟꯊꯣꯏꯕ ꯆꯦꯜꯂꯝꯕ ꯍꯥꯏꯕꯁꯦ ꯁꯣꯏꯗꯕꯅꯤꯀꯣ?" ꯔꯣꯃꯤꯅ, "ꯑꯁ, ꯌꯥꯔꯁꯦ, ꯃꯈꯥ ꯇꯥꯔꯅꯨꯕ, ꯑꯩ ꯁꯣꯏꯈ꯭ꯔꯦ꯫" ꯅꯅꯥꯎꯕꯤꯅ ꯍꯥꯏꯔꯤ, "ꯑꯗꯨꯕꯨ ꯁꯣꯏꯈ꯭ꯔꯦ ꯍꯥꯏꯔꯒ ꯍꯦꯛꯇꯃꯛ ꯌꯥꯕ꯭ꯔꯥ? ꯑꯁꯤꯕꯨ ꯐꯥꯒꯤ ꯌꯥꯕ ꯊꯕꯛꯂꯕ? ꯅꯪꯀꯣ, ꯅꯪ ꯍꯥꯏꯔꯤꯁꯤꯅꯤ꯫" ꯑꯁꯨꯝꯅ ꯍꯥꯏꯔꯒ ꯅꯅꯥꯎꯕꯤ ꯑꯗꯨꯝ ꯀꯞꯂꯤ꯫ ꯔꯣꯃꯤꯅꯗꯤ ꯋꯥꯈꯜ ꯌꯥꯝꯅ ꯅꯨꯡꯉꯥꯏꯇꯅ ꯅꯅꯥꯎꯕꯤꯕꯨ ꯍꯟꯖꯤꯟ ꯍꯟꯖꯤꯟ ꯊꯦꯝꯃꯤ꯫ ꯌꯥꯝꯅ ꯀꯨꯏꯈꯤꯕ, ꯌꯥꯝꯅ ꯀꯟꯅ ꯀꯥꯟꯅꯈꯤꯕ ꯃꯇꯝ ꯅꯠꯇꯦ꯫ ꯔꯣꯃꯤꯒꯤ ꯐꯣꯟꯗ ꯉꯥꯟꯊꯣꯏꯒꯤ ꯃꯤꯁ ꯀꯣꯜꯗꯤ ꯃꯁꯤꯡ ꯈꯪꯗꯅ ꯂꯥꯛꯂꯝꯃꯤ꯫ ꯔꯣꯃꯤꯁꯨ ꯐꯝꯅ ꯐꯝꯅ ꯃꯥꯒꯤ ꯐꯣꯟ ꯑꯗꯨ ꯂꯧꯊꯣꯔꯛꯏ꯫ ꯂꯧꯊꯣꯔꯛꯄ ꯃꯇꯝꯗꯗꯤ ꯆꯥꯎꯔꯥꯛꯅ ꯃꯤꯁ ꯀꯣꯜ 25, 30ꯒꯤ ꯆꯥꯡ ꯂꯩꯔꯝꯃꯤ꯫ ꯑꯗꯨꯒ ꯃꯦꯁꯦꯖꯁꯨ ꯌꯥꯝ ꯂꯩꯔꯝꯃꯤ꯫ ꯃꯦꯁꯦꯖꯇꯨꯒꯤ ꯋꯥꯔꯣꯜꯁꯤꯡ ꯑꯗꯣ ꯀꯔꯤ ꯀꯔꯤꯅꯣ ꯍꯥꯏꯗꯨꯅ ꯃꯥꯅ ꯄꯥꯔꯛꯂꯝꯃꯤ꯫ ꯄꯥꯕ ꯃꯇꯝꯗ ꯑꯀꯟꯕ ꯁꯥꯊꯤꯕ ꯋꯥꯍꯩ ꯀꯌꯥ ꯑꯃ ꯌꯥꯝ ꯏꯔꯛꯂꯝꯃꯤ꯫ ꯔꯣꯃꯤ ꯃꯦꯁꯦꯖꯇꯨ ꯄꯥꯅ ꯄꯥꯅ ꯄꯥꯈꯠꯄꯅ ꯀꯩꯅꯣꯝꯃ ꯇꯧꯔꯦ꯫ ꯀꯔꯤꯕꯨ ꯇꯧꯒꯅꯤ, ꯀꯔꯤꯕꯨ ꯍꯥꯏꯒꯅꯤ, ꯋꯥꯈꯜ ꯈꯟꯕꯁꯨ ꯃꯍꯥꯛ ꯊꯣꯛꯇ꯭ꯔꯦ꯫ ꯃꯦꯁꯦꯖꯇꯨ ꯌꯦꯡꯂ ꯌꯦꯡꯂꯒ ꯃꯥꯒꯤ ꯃꯁꯥꯗꯨ ꯀꯩꯅꯣꯝꯃ ꯇꯧꯔꯛꯄꯗꯒꯤ ꯅꯅꯥꯎꯕꯤꯁꯨ ꯀꯞꯂꯝꯕꯗꯒꯤ ꯃꯥꯏꯗꯨ ꯑꯣꯟꯊꯣꯔꯛꯏ꯫ ꯑꯣꯟꯊꯣꯔꯛꯄ ꯃꯇꯝꯗ ꯃꯥꯅ ꯄꯥꯏꯔꯤꯕ ꯐꯣꯟ ꯑꯃꯗꯤ ꯔꯣꯃꯤꯒꯤ ꯃꯑꯣꯡ ꯃꯇꯧ ꯑꯗꯣ ꯄꯨꯟꯅ ꯎꯔꯝꯃꯤ꯫ ꯅꯅꯥꯎꯕꯤꯅ ꯌꯥꯝꯅ ꯊꯨꯅ ꯐꯣꯟ ꯑꯗꯨ ꯃꯨꯜꯂꯦ꯫ ꯑꯗꯨꯒ ꯃꯥꯒꯤ ꯃꯤꯁ ꯀꯣꯜꯁꯤꯡ ꯑꯃꯗꯤ ꯃꯦꯁꯦꯖꯁꯤꯡ ꯑꯗꯣ ꯄꯨꯟꯅ ꯄꯥꯔꯛꯂꯝꯃꯤ꯫ ꯃꯦꯁꯦꯖꯇꯨ ꯄꯥꯕ ꯂꯣꯏꯕꯗꯒꯤ ꯅꯅꯥꯎꯕꯤꯅ ꯌꯥꯝꯅ ꯁꯥꯎꯅ ꯍꯥꯏꯔꯛꯂꯝꯃꯤ, "ꯍꯧꯖꯤꯛꯇꯤ ꯀꯔꯤ ꯁꯥꯔꯦ? ꯍꯧꯖꯤꯛꯇꯤ ꯀꯔꯤ ꯊꯣꯛꯂꯕꯅꯣꯕꯁꯦ? ꯑꯁ, ꯀꯩꯅꯣ ꯇꯧꯗꯣꯔꯤꯁꯤꯕꯣ?" ꯑꯁꯨꯝꯅ ꯍꯥꯏꯅꯔꯤꯉꯩ ꯃꯄꯥꯟꯂꯣꯝꯗꯒꯤ ꯉꯥꯟꯊꯣꯏꯅ ꯀꯧꯔꯛꯂꯝꯃꯤ, "ꯃꯤ ꯂꯩꯕ꯭ꯔꯣ? ꯌꯨꯝꯁꯤꯕꯨ ꯃꯤ ꯂꯩꯕ꯭ꯔꯣ?" ꯑꯁꯨꯝꯅ ꯀꯧꯔꯛꯄ ꯇꯥꯕꯗꯒꯤ ꯔꯣꯃꯤꯗꯤ ꯃꯥꯒꯤ ꯂꯋꯥꯏ ꯂꯨꯇꯣꯟꯒꯤ ꯁꯝ ꯑꯗꯣ ꯆꯞ ꯌꯨꯡꯈ꯭ꯔꯦ꯫ ꯅꯅꯥꯎꯕꯤꯗꯤ ꯔꯣꯃꯤꯗ ꯏꯁꯧ ꯂꯥꯡꯕ ꯍꯧꯔꯛꯑꯦ꯫ "ꯃꯁꯦ ꯅꯪꯅ ꯊꯣꯛꯍꯟꯕꯅꯤ, ꯅꯪꯅ ꯊꯣꯛꯍꯟꯕ ꯉꯥꯛꯇꯅꯤ꯫ ꯍꯧꯖꯤꯛꯄꯨ ꯀꯔꯤꯅꯣ ꯅꯪꯅ ꯇꯧꯗꯣꯔꯤꯕ ꯑꯗꯨꯕꯣ?" ꯑꯁꯨꯝꯅ ꯍꯥꯏꯔ ꯍꯥꯏꯔꯒ ꯅꯅꯥꯎꯕꯤꯅ ꯔꯣꯃꯤꯕꯨ ꯀꯟꯅ ꯀꯟꯅ ꯉꯥꯡꯂꯤ꯫ ꯉꯥꯟꯊꯣꯏꯅ ꯇꯣꯏꯅ ꯀꯧꯔꯛꯄꯗꯒꯤ ꯔꯣꯃꯤꯒꯤ ꯃꯆꯟꯅꯨꯄꯤ ꯑꯃꯗꯤ ꯃꯃꯥꯗꯣ ꯏꯃꯨꯡꯗ ꯂꯩꯔꯝꯕꯗꯒꯤ ꯃꯈꯣꯏ ꯑꯅꯤꯁꯨ ꯇꯥꯔꯝꯃꯤ꯫ ꯃꯈꯣꯏꯗꯤ ꯇꯨꯝꯗ꯭ꯔꯤ꯫ ꯀꯅꯥꯅꯣ ꯍꯥꯏꯗꯨꯅ ꯃꯄꯥꯟꯂꯣꯝꯗ ꯊꯣꯔꯛꯏ꯫ ꯊꯣꯔꯛꯄ ꯃꯇꯝꯗꯗꯤ ꯉꯥꯟꯊꯣꯏ ꯑꯣꯏꯔꯝꯃꯤ꯫ ꯃꯃꯥꯅꯗꯤ ꯉꯥꯟꯊꯣꯏꯕꯨ ꯁꯦꯡꯅ ꯈꯪꯗꯦ, ꯑꯗꯨꯒ ꯃꯥꯒꯤ ꯃꯆꯟꯅꯨꯄꯤꯅꯗꯤ ꯈꯪꯉꯤ꯫ "ꯑꯦ, ꯏꯆꯦ ꯉꯥꯟꯊꯣꯏ," ꯑꯁꯨꯝꯅ ꯍꯥꯏꯗꯨꯅ ꯏꯆꯟꯅ ꯀꯧꯏ꯫ ꯉꯥꯟꯊꯣꯏꯁꯨ ꯋꯥ ꯑꯃꯠꯇ ꯉꯥꯡꯗꯦ, ꯇꯨꯃꯤꯟ ꯂꯦꯞꯄꯤ꯫ ꯑꯗꯨꯒ ꯃꯥꯅ ꯇꯞꯅ ꯍꯪꯉꯤ, "ꯅꯈꯣꯏ ꯇꯥꯃꯣꯗꯤ? ꯋꯥꯍꯩꯗꯨ ꯍꯥꯏꯔꯛꯄ ꯃꯇꯝꯗ ꯏꯆꯟꯅ ꯃꯃꯥꯗ ꯃꯨꯟꯅ ꯌꯦꯡꯂꯝꯃꯤ꯫ ꯃꯃꯥꯅꯁꯨ ꯏꯆꯟꯗ ꯃꯨꯟꯅ ꯌꯦꯡꯉꯤ꯫ ꯉꯥꯟꯊꯣꯏꯅ ꯃꯈꯥ ꯇꯥꯅ ꯍꯥꯏꯔꯛꯏ, "ꯏꯃꯥ, ꯑꯩ ꯁꯤꯗ ꯂꯥꯛꯂꯕꯅꯦ꯫ ꯃꯥꯅ ꯑꯩꯕꯨ ꯀꯧꯕꯅꯦ꯫ ꯑꯗꯨꯒ ꯃꯥꯗꯤ ꯅꯨꯃꯤꯗꯥꯡꯁꯤꯗ ꯑꯩꯕꯨ ꯐꯣꯟ ꯇꯧꯗꯨꯅ ꯀꯧꯊꯣꯛꯂꯝꯂꯒ ꯏꯇꯣꯝꯇꯃꯛ ꯀꯅꯥ ꯂꯩꯇꯕ ꯊꯣꯡꯒꯥꯜ ꯑꯗꯨꯗ ꯃꯥꯅ ꯑꯩꯕꯨ ꯂꯩꯍꯜꯂꯝꯃꯤ꯫ ꯑꯗꯨꯒ ꯃꯥꯗꯤ ꯑꯩꯅ ꯐꯣꯟ ꯀꯌꯥꯔꯛ ꯇꯧꯔꯕꯁꯨ ꯄꯥꯏꯈꯠꯂꯛꯇꯦ꯫ ꯏꯃꯥ, ꯇꯥꯃꯣꯗꯨꯕꯨ ꯂꯥꯛꯑꯕꯣ? ꯑꯃꯨꯛꯇ ꯀꯧꯕꯤꯌꯨ꯫ ꯑꯩ ꯌꯨꯝꯁꯤꯗ ꯂꯥꯛꯂꯕꯅꯦ꯫ ꯑꯩꯅ ꯀꯔꯝꯅ ꯑꯃꯨꯛ ꯌꯨꯝꯗ ꯆꯪꯒꯅꯤ? ꯑꯩꯕꯨ ꯂꯧꯁꯤꯟꯕꯤꯌꯨ ꯏꯃꯥ꯫" ꯑꯁꯨꯝꯅ ꯍꯥꯏꯔꯒ ꯃꯃꯥꯗ ꯋꯥ ꯀꯌꯥ ꯑꯃ ꯇꯝꯂꯤ꯫ ꯃꯃꯥꯒ ꯏꯆꯟꯒꯗꯤ ꯒ꯭ꯌꯥꯟ ꯃꯝꯕꯅ ꯀꯩꯅꯣꯝꯃ ꯇꯧꯔꯦ꯫ ꯊꯪꯅꯕ ꯀꯥ ꯑꯁꯣꯝꯗꯅ ꯅꯅꯥꯎꯕꯤ ꯑꯃꯗꯤ ꯔꯣꯃꯤ ꯂꯩꯔꯤ꯫ ꯃꯈꯣꯏ ꯑꯅꯤꯁꯨ ꯆꯦꯜꯂꯛꯂꯤꯕꯅꯤ꯫ ꯑꯗꯨꯒ ꯉꯥꯟꯊꯣꯏꯒꯤ ꯋꯥꯁꯤꯡ ꯑꯁꯤ ꯇꯥꯕ ꯃꯇꯝꯗ ꯃꯃꯥꯗꯤ ꯀꯔꯤꯕꯨ ꯍꯥꯏꯒꯅꯤ? ꯃꯃꯥꯅ ꯑꯃꯨꯛ ꯍꯪꯉꯤ, "ꯏꯕꯦꯝꯃ, ꯅꯪꯅ ꯍꯥꯏꯔꯤꯕ ꯋꯥꯗꯨꯕꯨ ꯇꯁꯦꯡꯅꯃꯛ ꯆꯨꯝꯕ꯭ꯔꯥꯅꯦ?" ꯉꯥꯟꯊꯣꯏꯅ ꯈꯨꯝꯃꯤ, "ꯑꯆꯨꯝꯕꯅꯤ ꯏꯃꯥ꯫ ꯃꯥꯅ ꯑꯩꯕꯨ ꯊꯣꯔꯛꯑꯣ, ꯊꯣꯔꯛꯑꯣ ꯍꯥꯏꯗꯨꯅ ꯊꯣꯡꯒꯥꯜꯂꯣꯝꯗ ꯀꯧꯊꯣꯛꯄꯅꯤ꯫ ꯑꯗꯨꯒ ꯑꯩꯅ ꯊꯣꯔꯛꯂꯕ ꯀꯥꯟꯗꯅ ꯃꯥ ꯑꯃꯨꯛ ꯂꯩꯔꯝꯗꯕꯅꯤ꯫ ꯐꯅ ꯀꯨꯏꯅ ꯑꯩꯅ ꯊꯣꯡꯒꯥꯟꯗꯨꯗ ꯅꯨꯃꯤꯗꯥꯡ ꯑꯊꯦꯡꯕꯗꯨꯗꯅꯤ ꯀꯅꯥ ꯌꯥꯎꯗꯅ ꯑꯩꯅ ꯃꯥꯕꯨ ꯉꯥꯏꯔꯤꯕ꯫ ꯑꯗꯨꯒ ꯃꯥꯅ ꯑꯩꯕꯨ ꯇꯥꯠ ꯇꯧꯔꯝꯂꯒ ꯃꯥꯡꯈꯤꯕꯅꯤ꯫ ꯏꯃꯥ, ꯌꯥꯝꯅ ꯊꯨꯅ ꯀꯧꯕꯤꯌꯨ꯫ ꯑꯩ ꯌꯨꯝꯁꯤꯗ ꯂꯥꯛꯂꯕꯅꯦ꯫" ꯑꯁꯨꯝꯅ ꯍꯥꯏꯔ ꯍꯥꯏꯔꯒ ꯉꯥꯟꯊꯣꯏꯁꯨ ꯀꯞꯂꯛꯏ꯫ ꯃꯃꯥ ꯑꯗꯨꯗꯤ ꯋꯥ ꯑꯃꯠꯇ ꯈꯨꯝꯕ ꯉꯝꯗ꯭ꯔꯦ꯫ ꯈꯨꯝꯕ ꯉꯝꯗꯅ ꯂꯩꯔꯤꯉꯩ ꯏꯀꯥꯟ ꯀꯥꯟꯅꯗꯅ ꯔꯣꯃꯤ ꯑꯃꯗꯤ ꯅꯅꯥꯎꯕꯤ ꯀꯥꯔꯣꯝꯗꯒꯤ ꯊꯣꯔꯛꯏ꯫ ꯊꯣꯔꯛꯄ ꯃꯇꯝꯗꯗꯤ ꯉꯥꯟꯊꯣꯏꯅꯁꯨ ꯃꯈꯣꯏ ꯑꯅꯤꯕꯨ ꯎꯔꯦ꯫ ꯑꯗꯨꯒ ꯅꯅꯥꯎꯕꯤꯅꯁꯨ ꯉꯥꯟꯊꯣꯏꯗ ꯃꯨꯟꯅ ꯌꯦꯡꯉꯤ꯫ ꯀꯔꯤꯕꯨ ꯊꯣꯛꯀꯗꯧꯔꯤ? ꯃꯊꯪꯒꯤ ꯇꯥꯡꯀꯛ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫